ꯑꯣꯏꯕꯒꯤ ꯁ꯭ꯔꯥꯞ ꯇꯣꯝꯕ ꯑꯃꯗꯤ ꯃꯥꯒꯤ ꯅꯨꯄꯤ ꯅꯨꯡꯁꯤꯊꯣꯏ ꯌꯥꯝꯅ ꯅꯨꯡꯁꯤꯅꯖꯕ ꯃꯇꯩ ꯃꯅꯥꯎꯅꯤ ꯃꯕꯥꯅꯤꯒꯤ ꯅꯨꯡꯁꯤꯅꯕ ꯑꯁꯤ ꯂꯩꯀꯥꯏꯒꯤ ꯃꯤꯅ ꯀꯜꯂꯛꯅꯩ ꯑꯃꯗꯤ ꯅꯨꯡꯁꯤꯕꯤ ꯅꯨꯡꯁꯤꯊꯣꯏ ꯃꯁꯛ ꯃꯇꯧ ꯌꯥꯝꯅ ꯐꯖꯩ ꯑꯗꯨꯒ ꯇꯣꯝꯕꯗꯤ ꯀꯥ ꯍꯦꯟꯅ ꯐꯖꯕ ꯅꯨꯄꯥꯗꯤ ꯑꯣꯏꯔꯝꯗꯦ ꯇꯣꯝꯕꯅ ꯅꯨꯡꯁꯤꯊꯣꯏꯕꯨ ꯌꯥꯝꯅ ꯅꯨꯡꯁꯤꯖꯩ ꯇꯣꯝꯕꯅ ꯁꯦꯟ ꯊꯨꯝ ꯄꯥꯏꯗꯕ ꯂꯥꯏꯔꯕ ꯅꯨꯄꯥ ꯑꯃ ꯑꯣꯏꯔꯝꯕꯅ ꯃꯥꯒꯤ ꯅꯨꯄꯤꯒꯤ ꯅꯤꯡꯕ ꯊꯨꯡꯍꯟꯕ ꯉꯝꯂꯝꯗꯦ ꯑꯗꯨꯅ ꯃꯕꯥꯅꯤ ꯑꯐꯪ ꯑꯐꯪꯕ ꯁꯨꯕ ꯁꯤꯡ ꯆꯟꯗꯨꯅ ꯌꯣꯟꯕ ꯇꯧꯗꯨꯅ ꯍꯤꯡꯂꯝꯃꯤ ꯇꯣꯝꯕꯒꯤ ꯑꯁꯦꯡꯕ ꯍꯨꯏ ꯑꯃꯁꯨ ꯂꯩꯖꯩ ꯃꯇꯝ ꯄꯨꯝꯕꯗ ꯇꯣꯝꯕ ꯅꯨꯡꯁꯤꯊꯣꯏꯒꯤ ꯃꯇꯨꯡ ꯏꯟꯅꯗꯨꯅ ꯃꯄꯨꯕꯨ ꯁꯦꯟꯅꯖꯩ ꯅꯣꯡꯃꯗꯤ ꯅꯨꯡꯁꯤꯊꯣꯏ ꯂꯥꯏꯑꯣꯡ ꯈꯪꯗꯕ ꯂꯩꯅꯥ ꯑꯃ ꯀꯟꯅ ꯅꯥꯔꯝꯃꯤ ꯇꯣꯝꯕꯅ ꯂꯩꯅꯥ ꯑꯗꯨꯒꯤꯗꯃꯛ ꯌꯥꯝꯅ ꯋꯥꯖꯔꯝꯃꯤ ꯃꯥꯒꯤ ꯅꯨꯄꯤꯕꯨ ꯅꯥꯕ ꯐꯅꯕ ꯌꯥꯝꯅ ꯀꯟꯅ ꯍꯣꯠꯅꯔꯝꯃꯤ ꯑꯗꯨꯕꯨ ꯂꯥꯏꯔꯕ ꯍꯥꯏꯕꯗꯨ ꯑꯣꯏꯕꯅ ꯀꯔꯤꯁꯨ ꯉꯝꯂꯝꯗꯦ ꯅꯨꯡꯁꯤꯊꯣꯏ ꯅꯣꯡꯃ ꯅꯣꯡꯃꯒꯤ ꯐꯤꯕꯝ ꯁꯣꯛꯄ ꯍꯦꯟꯖꯤꯜꯂꯛꯄꯅ ꯃꯍꯥꯛ ꯁꯤꯔꯝꯃꯤ ꯇꯣꯝꯕ ꯍꯥꯏꯐꯝ ꯈꯪꯗꯅ ꯑꯉꯥꯎꯕꯒꯨꯝ ꯋꯥꯅ ꯀꯞꯂꯝꯃꯤ ꯎꯄꯥꯏ ꯂꯩꯇ꯭ꯔꯕ ꯇꯣꯝꯕꯅ ꯃꯥꯒꯤ ꯅꯨꯄꯤꯕꯨ ꯐꯨꯝꯂꯝꯗꯦ ꯅꯨꯡꯁꯤꯊꯣꯏꯒꯤ ꯊꯋꯥꯏ ꯌꯥꯎꯗ꯭ꯔꯕ ꯍꯛꯆꯥꯡꯕꯨ ꯊꯥꯡꯗꯨꯅ ꯀꯞꯇꯨꯅ ꯀꯣꯏꯆꯠ ꯆꯠꯂꯝꯃꯤ ꯑꯁꯨꯝ ꯆꯠꯄꯅ ꯎꯃꯪ ꯑꯃꯗ ꯌꯧꯔꯝꯃꯤ ꯑꯃꯗꯤ ꯂꯥꯏꯕꯨ ꯌꯥꯝꯅ ꯁꯥꯎꯅ ꯋꯥꯔꯧꯅ ꯆꯩꯔꯝꯃꯤ ꯇꯣꯝꯕꯒꯤ ꯍꯨꯏꯁꯨ ꯇꯣꯝꯕꯅ ꯆꯠꯄ ꯃꯐꯝ ꯈꯨꯗꯤꯡ ꯏꯟꯅꯔꯝꯃꯤ ꯍꯦ ꯇꯥꯏꯕꯪꯕꯨ ꯁꯦꯝꯕ ꯂꯥꯏ ꯅꯆꯥꯒꯤ ꯀꯔꯤ ꯏꯔꯥꯜꯒꯤꯅꯣ ꯑꯁꯨꯛ ꯋꯥꯕ ꯆꯩꯅꯥ ꯑꯁꯦ ꯑꯩꯉꯣꯟꯗ ꯄꯤꯕꯤꯔꯤꯕ ꯀꯔꯤ ꯄꯦꯟꯗꯕ ꯂꯩꯕꯒꯦ ꯑꯩꯕꯨꯁꯨ ꯂꯧꯁꯤꯟꯕꯤꯔꯣ ꯐꯠꯇꯦꯗꯀꯣ ꯂꯥꯏ ꯅꯪꯁꯦ ꯑꯩꯒꯤ ꯊꯋꯥꯏꯗꯒꯤ ꯍꯦꯟꯅ ꯅꯨꯡꯁꯤꯖꯕꯤ ꯑꯩꯒꯤ ꯅꯨꯄꯤꯕꯨ ꯀꯔꯤꯒꯤ ꯑꯩꯉꯣꯟꯗꯒꯤ ꯃꯨꯟꯗꯨꯅ ꯄꯨꯕꯤꯔꯤꯕꯅꯣ ꯇꯣꯝꯕꯅ ꯋꯥꯕꯅꯁꯨ ꯇꯞ ꯇꯥꯔꯝꯃꯤ ꯃꯥꯒꯤ ꯅꯨꯄꯤꯕꯨ ꯂꯩꯃꯥꯏꯗ ꯊꯝꯗꯨꯅ ꯇꯣꯝꯕ ꯎꯈꯣꯡ ꯑꯃꯒꯤ ꯃꯈꯥꯗ ꯄꯣꯊꯥꯔꯝꯃꯤ ꯅꯨꯡꯁꯤꯊꯣꯏꯒꯤ ꯐꯤꯕꯝꯗꯤ ꯌꯥꯝꯅ ꯁꯣꯛꯆꯤꯜꯂꯝꯃꯤ ꯑꯃꯗꯤ ꯃꯅꯝꯁꯨ ꯆꯦꯜꯂꯝꯃꯤ ꯅꯨꯃꯤꯠ ꯌꯥꯝꯂꯛꯄꯅ ꯃꯥꯒꯤ ꯃꯇꯧꯗꯨ ꯎꯃꯪ ꯑꯗꯨꯕꯨ ꯀꯣꯜꯂꯤꯕ ꯂꯥꯏ ꯑꯗꯨꯅ ꯎꯔꯝꯃꯤ ꯌꯥꯝꯅꯁꯨ ꯅꯨꯡꯉꯥꯏꯕꯤꯔꯝꯗꯦ ꯇꯣꯝꯕꯅ ꯋꯥꯃꯟꯕꯗꯨꯅ ꯉꯥꯏꯍꯥꯛ ꯇꯨꯝꯊꯔꯝꯃꯤ ꯑꯗꯨꯒ ꯇꯣꯝꯕꯒꯤ ꯃꯪꯗꯨꯗ ꯎꯃꯪ ꯑꯗꯨꯒꯤ ꯂꯥꯏ ꯑꯗꯨ ꯂꯥꯛꯂꯝꯃꯤ ꯑꯗꯨꯒ ꯍꯥꯏꯔꯝꯃꯤ ꯇꯣꯝꯕ ꯑꯩꯅ ꯍꯥꯏꯔꯤꯁꯦ ꯃꯨꯟꯅ ꯇꯥꯁꯤꯜꯂꯨ ꯀꯥꯎꯕ ꯌꯥꯗꯦꯀꯣ ꯇꯥꯏ ꯁꯣꯝꯕꯨ ꯀꯅꯥꯅꯣ ꯑꯃꯨꯛꯇꯁꯨ ꯎꯗ꯭ꯔꯤ ꯂꯥꯏꯔ ꯇꯥꯏꯕꯪ ꯃꯤꯔ ꯅꯪꯕꯣ ꯋꯥꯔꯕ ꯑꯩꯉꯣꯟꯗꯒꯤ ꯀꯔꯤ ꯃꯇꯦꯡ ꯄꯥꯡꯕꯒꯤ ꯅꯪꯕꯣ ꯋꯥꯍꯩꯁꯤ ꯇꯥꯕꯗ ꯂꯥꯏꯗꯨ ꯅꯨꯡꯁꯤꯕ ꯍꯦꯟꯅ ꯄꯣꯛꯂꯝꯃꯤ ꯑꯩ ꯅꯪꯒꯤ ꯃꯇꯦꯡ ꯄꯥꯡꯕ ꯂꯥꯛꯄꯅꯤ ꯑꯩ ꯎꯃꯪ ꯑꯁꯤꯒꯤ ꯂꯥꯏꯅꯤ ꯑꯗꯨꯅ ꯑꯩꯅ ꯍꯥꯏꯒꯗꯧꯔꯤꯕ ꯋꯥꯁꯦ ꯃꯨꯟꯅ ꯇꯥꯎ ꯑꯣ ꯎꯃꯪ ꯑꯁꯤꯒꯤ ꯂꯥꯏ ꯑꯗꯨꯒ ꯑꯩꯅ ꯇꯥꯒꯗꯧꯔꯤꯕ ꯋꯥꯁꯤꯅ ꯀꯔꯤ ꯑꯩꯒꯤ ꯃꯥꯡꯗ ꯊꯋꯥꯏ ꯌꯥꯎꯗꯅ ꯇꯥꯗꯨꯅ ꯂꯩꯔꯤꯕ ꯑꯩꯒꯤ ꯅꯨꯄꯤ ꯑꯁꯤ ꯍꯤꯡꯍꯟꯕ ꯉꯝꯒꯗ꯭ꯔꯥ ꯅꯠꯇ꯭ꯔꯒ ꯑꯩꯕꯨ ꯃꯥꯒꯤ ꯃꯅꯥꯛꯇ ꯄꯨꯕꯤꯕ ꯉꯝꯒꯗ꯭ꯔꯥ ꯑꯩꯅ ꯍꯥꯏꯒꯗꯧꯔꯤꯕ ꯋꯥꯁꯦ ꯅꯪꯒꯤ ꯅꯨꯡꯁꯤꯔꯕ ꯅꯨꯄꯤꯁꯤꯒꯤꯅꯤ ꯑꯗꯨꯅ ꯃꯨꯟꯅ ꯇꯥꯔꯣ ꯑꯁꯤꯕ ꯑꯃꯕꯨ ꯍꯤꯡꯍꯟꯕ ꯍꯥꯏꯕꯁꯦ ꯃꯁꯤ ꯌꯥꯗꯦ ꯑꯗꯨꯕꯨ ꯅꯪꯅ ꯅꯪꯒꯤ ꯅꯨꯄꯤꯕꯨ ꯅꯨꯡꯁꯤꯖꯕ ꯃꯇꯧꯁꯤ ꯎꯔꯒ ꯍꯤꯡꯍꯜꯂꯒꯦ ꯅꯪꯅ ꯍꯦꯛ ꯃꯤꯀꯞ ꯊꯣꯛꯂꯛꯄꯒ ꯅꯪꯒꯤ ꯅꯨꯄꯤꯒꯤ ꯂꯥꯏꯕꯛꯇ ꯍꯧꯒꯠꯂꯣ ꯍꯥꯏꯗꯨꯅ 3 ꯅꯥꯟꯊꯧ ꯑꯗꯨ ꯍꯦꯛ ꯅꯥꯟꯊꯕ ꯂꯣꯏꯕꯒ ꯅꯪꯒꯤ ꯅꯨꯄꯤ ꯑꯁꯦ ꯍꯤꯡꯂꯗꯕꯅꯤꯀꯣ ꯑꯁꯦꯡꯕ꯭ꯔꯥ ꯎꯃꯪ ꯑꯁꯤꯕꯨ ꯀꯣꯟꯕꯤꯔꯤꯕ ꯂꯥꯏ ꯑꯁꯦꯡꯕꯔꯣ ꯑꯃꯨꯛꯇ ꯇꯥꯛꯄꯤꯔꯝꯃꯣ ꯑꯁꯦꯡꯕꯅꯤ ꯑꯗꯨꯒ ꯁꯤꯃꯁꯨ ꯇꯥꯁꯤꯜꯂꯨ ꯀꯔꯤꯒꯨꯝꯕ ꯅꯪꯒꯤ ꯅꯨꯄꯤ ꯑꯁꯤꯅ ꯅꯪꯕꯨ ꯃꯤꯔꯥꯏꯔꯛꯄ ꯊꯧꯑꯣꯏꯔꯛꯇꯕ ꯇꯥꯔꯕꯗꯤ ꯅꯪꯒꯤ ꯅꯈꯨꯠꯇꯨꯅ ꯑꯃꯨꯛ ꯃꯥꯒꯤ ꯂꯥꯏꯕꯛꯇ 3 ꯁꯤꯔꯣ ꯍꯥꯏꯅ 3 ꯅꯥꯟꯊꯗꯨꯅ ꯁꯥꯞ ꯇꯧꯔꯕꯗꯤ ꯃꯥ ꯍꯥꯟꯅꯒꯨꯝꯅ ꯑꯃꯨꯛ ꯁꯤꯔꯗꯕꯅꯤ ꯑꯁꯤ ꯍꯥꯏꯔꯝꯂꯒ ꯂꯥꯏꯗꯨ ꯃꯥꯡꯈꯤꯔꯝꯃꯤ ꯇꯣꯝꯕ ꯃꯤꯀꯞ ꯈꯪꯊꯣꯛ ꯊꯣꯛꯂꯛꯏ ꯍꯥꯏꯁ ꯀꯔꯤ ꯃꯪꯅꯣ ꯍꯧꯖꯤꯛꯀꯤꯗꯣ ꯃꯥꯡꯗ ꯇꯥꯗꯨꯅ ꯂꯩꯔꯤꯕ ꯃꯥꯒꯤ ꯅꯨꯄꯤꯕꯨ ꯑꯃꯨꯛ ꯌꯦꯡꯂꯒ ꯀꯔꯤꯅꯣ ꯑꯩꯅ ꯇꯧꯒꯗꯧꯔꯤꯕꯁꯤꯕꯨ ꯍꯧꯖꯤꯛ ꯃꯪꯗ ꯍꯥꯏꯔꯝꯕꯗꯨꯕꯨ ꯑꯁꯦꯡꯕꯃꯛꯂꯥ ꯂꯥꯏꯕꯛ ꯍꯦꯛꯇ ꯌꯦꯡꯂꯒꯦ ꯑꯁꯨꯝꯅ ꯇꯣꯝꯕꯅ ꯃꯥꯒꯤ ꯅꯨꯄꯤ ꯅꯨꯡꯁꯤꯊꯣꯏꯒꯤ ꯃꯥꯏꯗ 3 ꯅꯥꯟꯊꯗꯨꯅ ꯍꯧꯒꯠꯂꯣ ꯍꯥꯏꯔꯝꯃꯤ ꯍꯦꯛ ꯍꯥꯏꯕ ꯂꯣꯏꯕꯒ ꯃꯥꯒꯤ ꯅꯨꯡꯁꯤꯔꯕ ꯅꯨꯄꯤ ꯅꯨꯡꯁꯤꯊꯣꯏꯗꯨ ꯍꯥꯟꯅꯒꯨꯝꯅ ꯍꯤꯡꯒꯠꯂꯛꯂꯝꯃꯤ ꯑꯗꯨꯒ ꯍꯧꯒꯠꯂꯛꯏ ꯇꯣꯝꯕ ꯍꯔꯥꯎꯕꯅ ꯂꯣꯏꯔꯝꯃꯤ ꯑꯗꯨꯒ ꯃꯥꯒꯤ ꯅꯨꯄꯤ ꯅꯨꯡꯁꯤꯊꯣꯏꯕꯨ ꯀꯣꯟꯗꯨꯅ ꯀꯞꯂꯝꯃꯤ ꯅꯨꯡꯁꯤꯊꯣꯏꯗꯤ ꯒ꯭ꯌꯥꯟ ꯃꯦꯟ ꯇꯥꯔꯝꯗꯦ ꯀꯔꯤꯁꯨ ꯈꯪꯂꯝꯗꯦ ꯃꯥ ꯁꯤꯔꯨꯔꯦ ꯍꯥꯏꯕ ꯑꯁ ꯑꯩꯗꯤ ꯇꯨꯝꯂꯨꯔ ꯃꯥꯜꯂꯦ ꯏꯕꯥꯅꯤꯅ ꯂꯩꯔꯤꯁꯤꯅ ꯀꯗꯥꯏꯗꯅꯣ ꯃꯐꯝ ꯑꯁꯤꯗ ꯑꯃꯨꯛꯇ ꯂꯥꯛꯇ꯭ꯔꯤꯕ ꯃꯥꯜꯂꯦ ꯏꯕꯥꯅꯤ ꯅꯨꯡꯁꯤꯊꯣꯏ ꯌꯥꯝꯅ ꯀꯟꯅ ꯅꯥꯗꯨꯅ ꯁꯤꯔꯨꯔꯦ ꯍꯥꯏꯕ
ꯀꯔꯤꯁꯨ ꯈꯪꯂꯝꯗꯦ, ꯇꯣꯝꯕꯅꯁꯨ ꯍꯥꯏꯗꯣꯛꯂꯝꯗꯦ꯫ ꯏꯕꯥꯅꯤ ꯁꯤꯡ ꯆꯟꯕ ꯂꯥꯛꯄꯅꯦ, ꯑꯗꯨꯗ ꯋꯥꯃꯟꯗꯅ ꯄꯣꯊꯥꯔꯝꯕꯅꯤ꯫ ꯅꯪꯗꯤ ꯑꯗꯨꯝ ꯇꯨꯝꯊꯈ꯭ꯔꯦ꯫ ꯅꯪꯅ ꯅꯨꯡꯉꯥꯏꯅ ꯇꯨꯝꯕ ꯑꯗꯨꯗ ꯑꯩꯁꯨ ꯍꯧꯗꯣꯛꯇ꯭ꯔꯕꯅꯤ꯫ ꯏꯄꯨꯔꯣꯏꯕ ꯅꯨꯡꯁꯤꯕ, ꯄꯨꯟꯁꯤꯁꯦ ꯑꯁꯨꯝꯅ ꯀꯌꯥꯝ ꯀꯨꯏꯅ ꯋꯥꯅ ꯍꯤꯡꯈꯤꯗꯣꯏꯅꯣ? ꯏꯕꯥꯅꯤ ꯀꯔꯤꯅꯣꯃꯗꯤ ꯈꯟꯅꯁꯤ꯫ ꯑꯩꯁꯨ ꯈꯜꯂꯝꯂꯤꯕꯅꯤ, ꯁꯨꯃꯥꯏꯅ ꯁꯨꯝ ꯍꯤꯡꯕꯗꯤ ꯌꯥꯔꯣꯏ꯫ ꯑꯗꯨꯅ ꯊꯕꯛ ꯑꯃ ꯊꯤꯔꯒꯦ, ꯃꯤꯔꯝꯗ ꯑꯣꯏꯔꯕꯁꯨ꯫ ꯑꯁꯨꯝꯅ ꯃꯕꯥꯅꯤ ꯎꯃꯪ ꯑꯗꯨꯗ ꯋꯥꯔꯤ ꯁꯥꯟꯅꯔꯝꯃꯤ꯫ ꯃꯇꯝꯁꯨ ꯊꯦꯡꯖꯤꯜꯂꯛꯂꯝꯃꯤ꯫ ꯌꯨꯝꯗꯒꯤꯁꯨ ꯌꯥꯝꯅ ꯂꯥꯞꯅ ꯂꯥꯛꯄꯅ ꯇꯣꯝꯕ ꯂꯝꯕꯤ ꯐꯥꯎꯕ ꯀꯧꯔꯝꯃꯤ꯫ ꯃꯕꯥꯅꯤ ꯈꯣꯡꯅ ꯑꯃꯨꯛ ꯃꯇꯦꯛ ꯑꯃ ꯂꯥꯛꯄ ꯍꯧꯔꯝꯃꯤ꯫ ꯑꯗꯨꯕꯨ ꯃꯝꯁꯤꯜꯂꯛꯄꯅ ꯂꯝꯕꯤꯁꯨ ꯎꯔꯝꯗꯦ꯫ ꯃꯕꯥꯅꯤ ꯃꯐꯝ ꯑꯃ ꯌꯦꯡꯂꯒ ꯄꯣꯊꯥꯅꯕ ꯈꯟꯅꯔꯝꯃꯤ꯫ ꯍꯌꯦꯡ ꯅꯣꯡꯉꯥꯟꯕꯒ ꯍꯜꯂꯁꯤ ꯌꯨꯝꯗ ꯍꯥꯏꯗꯨꯅ ꯃꯕꯥꯅꯤꯅ ꯎ ꯑꯃꯒꯤ ꯃꯈꯥꯗ ꯄꯣꯊꯥꯔꯝꯃꯤ꯫ ꯑꯗꯨꯒ ꯅꯥꯀꯜꯗ ꯆꯥꯎꯔꯕ ꯇꯨꯔꯦꯜ ꯑꯃꯁꯨ ꯂꯩꯔꯝꯃꯤ꯫ ꯃꯕꯥꯅꯤ ꯇꯨꯝꯊꯈ꯭ꯔꯦ꯫ ꯍꯨꯏꯗꯨꯁꯨ ꯃꯕꯥꯅꯤꯒꯤ ꯃꯅꯥꯛꯇ ꯇꯨꯝꯂꯤ꯫ ꯅꯣꯡ ꯉꯥꯟꯄꯨꯡ ꯇꯧꯔꯛꯄꯗ ꯅꯨꯡꯁꯤꯊꯣꯏ ꯍꯧꯒꯠꯂꯛꯏ꯫ ꯇꯣꯝꯕꯗꯤ ꯌꯥꯝꯅ ꯅꯨꯡꯉꯥꯏꯅ ꯇꯨꯝꯂꯝꯃꯤ꯫ ꯅꯨꯡꯁꯤꯊꯣꯏꯅ ꯏꯁꯤꯡ ꯈꯧꯔꯥꯡꯕꯅ ꯁꯨꯝ ꯌꯦꯡꯂꯛꯄꯗ ꯇꯨꯔꯦꯜ ꯑꯗꯨ ꯎꯔꯝꯃꯤ꯫ ꯇꯣꯝꯕꯅ ꯅꯨꯡꯉꯥꯏꯅ ꯇꯨꯝꯕꯗ ꯎꯕꯗ ꯍꯧꯗꯣꯛꯄꯤꯔꯝꯗꯦ꯫ ꯅꯨꯡꯁꯤꯊꯣꯏ ꯇꯨꯔꯦꯜ ꯇꯝꯅ ꯂꯥꯛꯏ꯫ ꯍꯨꯏꯗꯨꯁꯨ ꯃꯇꯨꯡ ꯏꯟꯅꯔꯝꯃꯤ꯫ ꯇꯨꯔꯦꯜ ꯌꯧꯕꯒ ꯏꯁꯤꯡ ꯊꯛꯂꯤꯉꯩꯗ ꯍꯤ ꯍꯣꯟꯕ ꯅꯨꯄꯥ, ꯃꯁꯥ ナꯟꯕ, ꯃꯁꯛ ꯃꯇꯧ ꯌꯥꯝꯅ ꯐꯖꯕ ꯑꯃ ꯂꯥꯛꯂꯝꯃꯤ꯫ ꯅꯨꯡꯁꯤꯊꯣꯏꯒ ꯅꯨꯄꯥ ꯑꯗꯨꯒ ꯃꯤꯠꯆꯥꯟꯅꯔꯝꯃꯤ꯫ ꯅꯨꯄꯥ ꯑꯗꯨꯅ ꯅꯨꯡꯁꯤꯊꯣꯏ ꯍꯦꯛ ꯎꯕꯒ ꯉꯥꯎꯔꯝꯃꯤ꯫ ꯅꯨꯄꯥ ꯑꯗꯨꯅ ꯅꯨꯡꯁꯤꯊꯣꯏꯕꯨ ꯃꯥꯒꯤ ꯍꯤ ꯑꯗꯨꯗ ꯇꯣꯡꯅꯕ ꯏꯪꯒꯤꯠ ꯄꯤꯔꯝꯃꯤ꯫ ꯅꯨꯡꯁꯤꯊꯣꯏ ꯅꯨꯄꯥ ꯑꯗꯨꯒꯤ ꯐꯖꯕ, ꯃꯁꯥ ꯅꯥꯟꯕ, ꯁꯅꯥꯅ ꯌꯣꯝꯂꯕ ꯍꯛꯆꯥꯡ ꯑꯗꯨ ꯎꯕꯗ ꯉꯥꯎꯔꯝꯃꯤ꯫ ꯑꯗꯨꯕꯨ ꯇꯣꯝꯕ ꯂꯩꯕꯅꯤꯅ ꯀꯤꯔꯝꯃꯤ꯫ ꯅꯨꯄꯥ ꯑꯗꯨꯅ ꯃꯥꯒꯤ ꯌꯨꯝꯗ ꯅꯨꯡꯉꯥꯏꯅ ꯂꯩꯔꯨꯔꯁꯤ, ꯔꯥꯅꯤꯒꯨꯝꯅ ꯊꯝꯕꯤꯒꯦ ꯍꯥꯏꯅ ꯊꯦꯝꯂꯝꯃꯤ꯫ ꯅꯨꯡꯁꯤꯊꯣꯏ ꯑꯁꯨꯛ ꯋꯥꯔꯕ ꯄꯨꯟꯁꯤ ꯑꯁꯤꯕꯨ ꯅꯨꯡꯉꯥꯏꯅ ꯂꯩꯕꯅ ꯍꯦꯟꯅ ꯐꯔꯦꯗ ꯈꯜꯂꯝꯃꯤ꯫ ꯑꯗꯨꯒ ꯅꯨꯄꯥ ꯑꯗꯨꯒꯤ ꯍꯤꯗ ꯇꯣꯡꯂꯝꯃꯤ꯫ ꯑꯗꯨꯒ ꯍꯤ ꯍꯣꯟꯕ ꯍꯧꯔꯝꯃꯤ꯫ ꯇꯣꯝꯕꯒꯤ ꯍꯨꯏꯗꯨ ꯈꯣꯡꯕ ꯍꯧꯔꯝꯃꯤ꯫ ꯀꯟꯅ ꯀꯟꯅ ꯈꯣꯡꯕꯗꯨ ꯇꯥꯕꯗ ꯇꯣꯝꯕ ꯍꯧꯒꯠꯂꯛꯇꯨꯅ ꯀꯣꯏꯌꯦꯡ ꯌꯦꯡꯕꯗ ꯃꯥꯒꯤ ꯅꯨꯄꯤ ꯅꯨꯡꯁꯤꯊꯣꯏ ꯂꯩꯔꯝꯗꯕ ꯑꯗꯨꯗ ꯌꯥꯝꯅ ꯄꯥꯈꯠꯅ ꯍꯨꯏꯗꯨꯒꯤ ꯃꯅꯥꯛ ꯇꯝꯅ ꯆꯦꯜꯂꯛꯏ꯫ ꯍꯨꯏꯗꯨꯅ ꯈꯣꯡꯂꯤꯕ ꯃꯥꯏꯀꯩꯗꯨ ꯌꯦꯡꯂꯨꯕꯗ ꯅꯨꯡꯁꯤꯊꯣꯏ ꯅꯨꯄꯥ ꯑꯃꯒ ꯍꯤꯗ ꯆꯠꯈꯤꯕ ꯑꯗꯨ ꯎꯔꯝꯃꯤ꯫ ꯇꯣꯝꯕꯅ ꯃꯥꯒꯤ ꯅꯨꯄꯤꯕꯨ ꯌꯥꯝꯅ ꯀꯧꯔꯝꯃꯤ꯫ ꯑꯗꯨꯕꯨ ꯌꯥꯝꯅ ꯂꯥꯞꯈ꯭ꯔꯦ꯫ ꯇꯧꯐꯝ ꯈꯪꯗ꯭ꯔꯕ ꯇꯣꯝꯕ ꯏꯔꯣꯏꯗꯨꯅ ꯃꯇꯨꯡ ꯏꯟꯅꯔꯝꯃꯤ꯫ ꯍꯨꯏꯗꯨꯁꯨ ꯆꯣꯡꯊꯗꯨꯅ ꯏꯔꯣꯏꯔꯝꯃꯤ꯫ ꯌꯥꯝꯅ ꯋꯥꯅ ꯇꯨꯔꯦꯜ ꯑꯗꯨꯒꯤ ꯃꯄꯥꯟ ꯌꯧꯔꯝꯃꯤ꯫ ꯅꯨꯡꯁꯤꯊꯣꯏ ꯅꯨꯄꯥ ꯑꯗꯨꯒꯤ ꯃꯇꯨꯡ ꯏꯟꯅꯗꯨꯅ ꯆꯠꯂꯝꯃꯤ꯫ ꯅꯨꯄꯥ ꯑꯗꯨꯅ ꯃꯥꯒꯤ ꯀꯣꯅꯨꯡꯒꯨꯝꯅ ꯐꯖꯔꯕ ꯌꯨꯝ ꯑꯗꯨꯗ ꯄꯨꯁꯤꯟꯗꯨꯅ ꯃꯥꯒꯤ ꯂꯣꯏꯅꯕꯤ ꯑꯣꯏꯅꯕ ꯃꯥꯒꯤ ꯏꯃꯨꯡ ꯃꯅꯨꯡꯗ ꯇꯥꯛꯂꯝꯃꯤ꯫ ꯁꯣꯝꯗꯅ ꯍꯨꯏ ꯑꯗꯨꯅ ꯃꯅꯝ ꯅꯝꯗꯨꯅ ꯅꯨꯡꯁꯤꯊꯣꯏꯒꯤ ꯈꯣꯡꯒꯨꯜ ꯂꯤꯔꯝꯃꯤ꯫ ꯇꯣꯝꯕꯁꯨ ꯍꯨꯏꯗꯨꯅ ꯄꯨꯕ ꯃꯥꯏꯀꯩ ꯇꯝꯅ ꯆꯠꯂꯝꯃꯤ꯫ ꯑꯁꯨꯝꯅ ꯊꯤꯗꯨꯅ ꯂꯥꯛꯄꯅ ꯅꯨꯄꯥ ꯑꯗꯨꯒꯤ ꯌꯨꯝ ꯌꯧꯔꯝꯃꯤ꯫ ꯈꯣꯏꯁꯥꯎꯅꯔꯕ ꯇꯣꯝꯕ ꯇꯥꯟꯖꯥ ꯌꯦꯡꯗꯨꯅ ꯇꯨꯃꯤꯟꯅ ꯌꯨꯝꯗꯨꯗ ꯆꯪꯂꯝꯃꯤ꯫ ꯃꯥꯒꯤ ꯍꯨꯏ ꯑꯗꯨꯅ ꯃꯄꯥꯟꯗ ꯀꯟꯅ ꯀꯟꯅ ꯈꯣꯡꯂꯝꯃꯤ꯫ ꯍꯨꯏꯗꯨꯅ ꯈꯣꯡꯃꯟꯕ ꯑꯗꯨꯗ ꯌꯨꯝꯗꯨꯗ ꯂꯩꯕ ꯃꯤꯁꯤꯡ ꯑꯗꯨ ꯍꯨꯏꯗꯨ ꯇꯥꯟꯅꯔꯝꯃꯤ꯫ ꯇꯥꯟꯖꯥꯗꯨꯗ ꯇꯣꯝꯕꯅ ꯃꯥꯒꯤ ꯅꯨꯄꯤ ꯅꯨꯡꯁꯤꯊꯣꯏꯕꯨ ꯊꯤꯔꯝꯃꯤ꯫ ꯅꯨꯄꯥ ꯑꯗꯨꯒ ꯅꯨꯡꯁꯤꯊꯣꯏꯒ ꯀꯥ ꯑꯃꯗ ꯀꯦꯟꯅꯕ ꯃꯇꯧꯗꯨ ꯇꯣꯝꯕꯅ ꯎꯔꯝꯃꯤ꯫ ꯈꯣꯏꯁꯥꯎꯅꯔꯕ ꯇꯣꯝꯕꯅ ꯐꯛꯂꯥꯡꯗ ꯊꯦꯠꯂꯝꯕ ꯊꯥꯡ ꯑꯃ ꯄꯥꯏꯗꯨꯅ ꯅꯨꯄꯥ ꯑꯗꯨꯒꯤ ꯃꯉꯛ ꯀꯛꯂꯝꯃꯤ꯫ ꯅꯨꯡꯁꯤꯊꯣꯏ ꯌꯥꯝꯅ ꯀꯤꯈꯤꯔꯝꯃꯤ꯫ ꯑꯗꯨꯒ ꯑꯁꯨꯝꯅ ꯍꯥꯏꯔꯛꯏ, ꯑꯩꯒꯤ ꯅꯨꯡꯁꯤꯔꯕ ꯏꯄꯨꯔꯣꯏꯕ, ꯑꯩꯗꯤ ꯀꯔꯤꯁꯨ ꯈꯪꯖꯗꯕꯅꯤ꯫ ꯅꯨꯄꯥ ꯑꯁꯤꯅ ꯑꯩꯅ ꯏꯁꯤꯡ ꯊꯛꯂꯤꯉꯩꯗ ꯐꯥꯔꯒ ꯄꯨꯕꯤꯕꯅꯤ꯫ ꯑꯩꯗꯤ ꯅꯪꯕꯨ ꯌꯥꯝꯅ ꯀꯧꯖꯕꯅꯤ ꯀꯟꯕꯤꯅꯕ, ꯑꯗꯨꯕꯨ ꯅꯪꯗꯤ ꯅꯨꯡꯉꯥꯏꯅ ꯇꯨꯝꯈ꯭ꯔ ꯃꯥꯜꯂꯦ꯫ ꯍꯤꯛ ꯍꯤꯛ ꯂꯥꯎꯅ ꯀꯞꯁꯤꯟꯅꯗꯨꯅ ꯅꯨꯡꯁꯤꯊꯣꯏꯅ ꯍꯥꯏꯔꯛꯏ꯫ ꯇꯣꯝꯕꯅ ꯃꯥꯒꯤ ꯋꯥ ꯑꯗꯨ ꯊꯥꯖꯔꯝꯃꯤ꯫ ꯌꯥꯝꯅ ꯅꯨꯡꯁꯤꯖꯕꯅꯤ꯫ ꯑꯗꯨꯕꯨ ꯍꯧꯖꯤꯛꯇꯤ ꯑꯩꯒꯤ ꯈꯨꯠꯇ ꯃꯊ꯭ꯋꯥꯏ ꯑꯁꯤ ꯃꯥꯡꯂꯦꯗꯅ꯫ ꯑꯩꯒꯤ ꯊꯋꯥꯏ ꯑꯣꯏꯔꯤꯕꯤ ꯅꯪꯕꯨ ꯀꯅꯥꯒꯤꯁꯨ ꯑꯣꯏꯍꯟꯕ ꯌꯥꯔꯣꯏ ꯑꯩꯅ꯫ ꯇꯣꯝꯕꯅ ꯌꯨꯝꯗ ꯍꯟꯅꯕ ꯍꯥꯏꯔꯝꯃꯤ꯫ ꯑꯗꯣ ꯍꯧꯖꯤꯛꯇꯤ ꯏꯕꯥꯅꯤ ꯃꯐꯝ ꯑꯁꯤꯗꯒꯤ ꯊꯣꯛꯂꯕꯗꯤ ꯁꯣꯏꯗꯅ ꯈꯪꯈ꯭ꯔꯅꯤ꯫ ꯑꯗꯨꯅ ꯃꯝꯁꯤꯜꯂꯛꯄ ꯉꯥꯏꯔꯁꯦ꯫ ꯑꯁꯤꯕ ꯅꯨꯄꯥ ꯑꯁꯦ ꯃꯐꯝ ꯑꯃꯗ ꯂꯣꯏꯁꯤꯟꯅꯕ ꯇꯧꯁꯦ꯫ ꯑꯗꯨꯒ ꯍꯣꯔꯦꯟ ꯃꯝꯁꯤꯜꯂꯛꯄ ꯇꯥꯟꯖꯥ ꯌꯦꯡꯗꯨꯅ ꯏꯕꯥꯅꯤ ꯆꯠꯂꯁꯦ꯫ ꯑꯁꯨꯝꯅ ꯇꯣꯝꯕꯅ ꯑꯁꯤꯕ ꯍꯛꯆꯥꯡ ꯑꯗꯨ ꯂꯣꯠꯁꯤꯜꯂꯝꯃꯤ꯫ ꯅꯨꯡꯁꯤꯊꯣꯏꯅ ꯅꯨꯄꯥ ꯑꯗꯨꯒꯤ ꯁꯅꯥꯁꯤꯡ ꯑꯗꯨ ꯈꯥꯎ ꯑꯃꯗ ꯍꯥꯞꯆꯤꯜꯂꯝꯃꯤ꯫ ꯇꯣꯝꯕꯅ ꯎꯗ꯭ꯔꯤꯉꯩ ꯇꯥꯟꯖꯥ ꯌꯦꯡꯗꯨꯅ ꯅꯨꯄꯥ ꯑꯗꯨꯒꯤ ꯑꯀꯛꯄ ꯃꯀꯣꯛ ꯑꯗꯨꯁꯨ ꯐꯤ ꯑꯃꯗ ꯌꯣꯝꯁꯤꯜꯂꯝꯃꯤ꯫ ꯑꯗꯨꯒ ꯆꯥꯕ ꯌꯥꯕ ꯈꯔ ꯆꯥꯗꯨꯅ ꯅꯨꯡꯊꯥꯡ ꯑꯣꯏꯕ ꯉꯥꯏꯔꯝꯃꯤ꯫ ꯌꯨꯝꯗꯨꯒꯤ ꯃꯤꯈꯩꯁꯨ ꯃꯕꯥꯅꯤꯒꯤ ꯀꯥꯗ ꯀꯅꯥꯁꯨ ꯆꯪꯂꯛꯂꯝꯗꯦ꯫ ꯃꯝꯁꯤꯜꯂꯛꯄꯒ ꯇꯣꯝꯕꯒ ꯅꯨꯡꯁꯤꯊꯣꯏꯒ ꯇꯥꯟꯖꯥ ꯌꯦꯡꯗꯨꯅ ꯌꯨꯝ ꯑꯗꯨꯗꯒꯤ ꯆꯦꯟꯊꯣꯔꯛꯂꯝꯃꯤ꯫ ꯑꯗꯨꯒ ꯈꯣꯡꯅ ꯁꯥꯡꯅ ꯂꯥꯛꯂꯝꯃꯤ꯫ ꯍꯨꯏꯗꯨꯁꯨ ꯃꯄꯨꯅ ꯍꯦꯛ ꯊꯣꯛꯂꯛꯄꯒ ꯃꯐꯝ ꯑꯃꯗꯒꯤ ꯆꯦꯟꯊꯣꯔꯛꯇꯨꯅ ꯏꯟꯅꯔꯛꯂꯝꯃꯤ꯫ ꯅꯨꯡꯁꯤꯊꯣꯏꯅ ꯍꯥꯞꯂꯛꯄ
नुपा अदुगी मकोक्तगी तारक्लिबा इ अदुना लंबी खंगनबा सेमलमी तोंबदी मागी नुपी नुंसिथोइबु अमुक फंगजबा यामना हराउना चटली नुपा अदुदगी तारक्लिबा इ दो तोंबगी हुई अदुना सुम लेक-लेक्तुना लाक्लमी नुंसिथोइ यामना साउरमी मतौ करमना हुई से हाटकनी हाइना खलमी इपुरोइबा नुंसिबा अइदी वाबनासु लोइरे चाक लांबनासु सिगदौरे अइबु कैनोमदा चानिंगिदा अस इबानीना लाक्लिबा मफम असिदी चानबा अमता लैते करी चागने खंगदे अइदी चाक लांबना याद्रे अइ सिबा तारे हुई से ओइना चारसे अइबु नुपादुना फारगा पुबा मतमदा अइगी मतेंग पांगलखिदबा हुइने हुई से चानिंगे अइ असमना निंगा यामना तौरमी तोंबसो मागी नुपी यामना नुंसिजबगा अमुक सिख्रबदी हाइना पाखतपगा हुइदो नुंगाइता हातुना पिजरमी नुंसिथोइ मतौ करमना तोंबदगी नाथोक्सिगी खलमी लाइरबा युम अदुदा अमुक हनबा पामलमदे नोंसु कबो ngalakलमी सुम लाकपना लंबीदा लैबाक अमगी निंथौगी लानमीसिंग लैबा उरमी नुंसिथोइ वखल अमा तौरमी तंजा असे मंगलरोइ मतागुम अइबु मुक्ता कनबियो कना कना लैबगे तोंबा मागी नुपीगी मतौदो इंगक ngakre लानमीसिंगसु नुपी अदुना लाउबा अदु ताबदगी चेंसलई नुंसिथोइगी खद्रक लेपलमदे अइबु मुक्ता कनबियो नुपा असिना अइबु फाबिरगा पुरकपने याम फत्तबा मीने माबु फाबियो हे नुपा हाइरिबा वासे अचुम्बरा सेंगना हायो नुपी असे नंगना फारगा पुरकप्रा नते नुपी असे अइगी लोइनबिने इबानी युमदा हलकपने माना हाइरिसे अरानबने अइ माबु कनानो हाइबा खंगदे अइगी नुपाबु माना हातोक्तुना अइबु फारगा पुरकपने येंगोतु अइगी नुपागी मकोकने लानमीसिंग अदुदा उतली उश नुपीसिना हाइरिबसे अचुम्बा ओइगनी मसक मतौ फजख्रबा नुपी असिबु थीख्रबा नंगी नुपी करमना ओइगदौरिबनो नफीना रोल अदुगा तोंबदी इंगक ngakre नुंसिथोइगी तौरिबा मतौ अदुदा लानमीसिंग अदुना तोंबगा नुंसिथोइगना पुरकलिबा सनासिंग अदुसु फाजिलमी नुंसिथोइ कपसिन अदुना सनासिंगदो अइगिनी अइगी पुरोइबना अइगिदमक्ता पिबिबने अइगी नुपागा अइगदी याम नुंसिनना हिंगजरंबने मसिगी फट्रबा नुपा असिना सना असिसु मुनबिरे अइगी नुपाबुसु हातोकपिरे अदुगा अइबु फादुना पुरकपने तोंबना हाइजबा पुंबा लानमीसिंगना थाजरमदे लानमीसिंगना तोंबबु फारगा निंथौगी कोनुंग तमना पुरई नुंसिथोइसु लाक्लमी नुंसिथोइदी हराउबना लोइरमी सनासिंग अदु लौदुना नुंगाइना नुपा अमगा लुहोंगदुना लैरुरगे मतागुम कोनुंग यौरे तोंबगा नुंसिथोइगा निंथौगी ममांगदा पुथोरक्लमी लानमीसिंग अदुना अदुगा वारी लिरमी इनिंथौ मांगदा लैरिबा नुपा असिना नुपी असिगी नुपाबु हातुना फारगा पुरकपदगी लंबीदा फाबने नुपी असे थंगनबा खुलदगिने अदुगा सिना मागी नुपागी मकोकने नुपा असिना हालिबा मिदुगी हाइरिबा वासी अचुम्बरा नुपी सेंगना हायो नत्रगदी अकनबा चैराग फंगने अचुम्बनी निंथौ नुपा नंगदी करी हाइनिंगी हाइरिबा नरालसिंग असि नसाना याजरबरा नते निंथौ मांगदा लेपलिबि नुपी असे अइगी लोइनबिने मागी मिंग नुंसिथोइ कवे अइगिना तोंबा कौजे इबानी लुहोंगबसु कुइरे ngasi माना तौरिबा मतौ असे अइ पुंगंगाए मबानीगी वादो निंथौसु ग्यान ngaurammi निंथौना मनाइ लानमीसिंगदा मबानीगी अचुम्बा खंगनबा थिगतलमी तोंबगी खुलदा चतुना लानमीसिंग अदुना हंगलमी लैकाइगी मीसिंगना असुमना हाइरमी तोंबगी नुपीदी लैना अमना नादुना सिख्रे असिबा हक्चांग अदु तोंबना पुदुना चटखिबदगी अदुम हलक्खिद्रे मबानी यामना नुंसिनजबनी नुंसिथोइना हाइरिबा लम अदुदा चतुना अमुक हंगलुई असोमदना युमदुगी मिखैना असुमना हाइरक्लमी इचा नुपाना नुपी अमा पुदुना लाक्पनी मबानी लुहोंगनबसु खनै अदुबु इचादो हातोकपिरमी नुपी अदुसु लैरमद्रे मबानीगी पाव असे करम्बना चुमदोइनो हाइबा वखल थारमदे निंथौ अदुना हे नुपा नंगी नुपीदी सिखिबा कुइरे हाइ अदुगा माबु नंगी नुपी मतौ करमना ओइगदौरिबनो
ꯅꯤꯡꯊꯧ ꯑꯩꯉꯣꯟꯗ ꯑꯣꯏꯗꯕ ꯉꯥꯡꯕ ꯃꯤꯒꯤ ꯅꯨꯄꯥꯕꯨ ꯍꯥꯠꯄꯒꯤꯗꯃꯛ ꯅꯪ ꯑꯀꯟꯕ ꯆꯩꯔꯥꯛ ꯐꯪꯕ ꯇꯥꯕꯅꯤ ꯍꯧꯖꯤꯛꯇꯤ ꯅꯪ ꯑꯔꯣꯏꯕ ꯑꯣꯏꯅ ꯀꯔꯤ ꯍꯥꯏꯅꯤꯡꯉꯤ ꯎꯄꯥꯏ ꯂꯩꯇ꯭ꯔꯕ ꯇꯣꯝꯕ ꯅꯤꯡꯊꯧꯗ ꯋꯥꯔꯤ ꯄꯨꯝꯕ ꯍꯧꯕꯗꯒꯤ ꯂꯤꯔꯝꯃꯤ ꯅꯨꯡꯁꯤꯊꯣꯏꯗꯤ ꯇꯣꯝꯕꯗ ꯌꯦꯡꯗꯨꯅ ꯃꯥꯒꯤ ꯅꯨꯄꯥ ꯑꯁꯤ ꯉꯥꯎꯔꯦ ꯍꯥꯏꯅ ꯈꯜꯂꯝꯃꯤ ꯂꯥꯟꯃꯤꯁꯤꯡꯗꯤ ꯅꯣꯛꯄꯁꯨ ꯌꯥꯎꯔꯝꯃꯤ ꯑꯣꯏꯕ ꯌꯥꯔꯣꯏꯗꯕ ꯋꯥꯔꯤꯅꯤ ꯍꯥꯏꯗꯨꯅ ꯍꯦ ꯅꯨꯄꯥ ꯅꯪꯅ ꯂꯤꯔꯤꯕ ꯋꯥꯔꯤ ꯑꯁꯤꯕꯨ ꯀꯔꯤ ꯋꯥꯔꯤꯅꯣ ꯍꯥ ꯑꯩꯈꯣꯏꯁꯤ ꯑꯄꯪꯕꯔꯣ ꯑꯣꯏꯊꯣꯛꯄ ꯌꯥꯕ ꯋꯥꯔꯥ ꯂꯥꯟꯃꯤꯁꯥ ꯅꯨꯄꯥ ꯑꯁꯤ ꯐꯥꯖꯤꯜꯂꯣ ꯑꯗꯨꯒ ꯀꯩꯁꯨꯝꯁꯪꯗ ꯅꯝꯁꯤꯜꯂꯣ ꯏꯅꯤꯡꯊꯧ ꯑꯩꯅ ꯍꯥꯏꯔꯤꯕ ꯋꯥꯁꯦ ꯑꯁꯦꯡꯕ ꯉꯥꯛꯇꯅꯤ ꯑꯩꯒꯤ ꯋꯥꯁꯦ ꯑꯃꯨꯛꯇ ꯇꯥꯕꯤꯌꯨ ꯑꯔꯣꯏꯕ ꯑꯣꯏꯅ ꯑꯗꯨꯒ ꯑꯩꯕꯨ ꯄꯤꯅꯤꯡꯕ ꯆꯩꯔꯥꯛ ꯑꯗꯨ ꯄꯤꯕꯤꯌꯨ ꯑꯩꯒꯤ ꯋꯥꯁꯦ ꯑꯃꯨꯛꯇ ꯇꯥꯕꯤꯈꯣ ꯐꯔꯦ ꯑꯔꯣꯏꯕ ꯑꯣꯏꯅ ꯅꯪꯅ ꯍꯥꯏꯔꯤꯕ ꯋꯥꯗꯣ ꯇꯥꯔꯒꯦ ꯀꯔꯤꯒꯨꯝꯕ ꯅꯪꯅ ꯍꯥꯏꯔꯤꯕꯗꯨꯅ ꯑꯔꯥꯟꯕ ꯑꯣꯏꯔꯕ ꯃꯐꯝ ꯑꯁꯤꯗ ꯈꯨꯗꯛꯇ ꯅꯊ꯭ꯋꯥꯏ ꯑꯗꯣ ꯃꯥꯡꯍꯟꯒꯅꯤ ꯈꯪꯉꯣ ꯅꯨꯡꯁꯤꯊꯣꯏꯗꯤ ꯀꯔꯤꯁꯨ ꯈꯜꯂꯝꯗꯦ ꯑꯣꯏꯗꯕ ꯋꯥꯅꯤ ꯍꯥꯏꯅ ꯇꯣꯝꯕꯅ ꯃꯥꯒꯤ ꯅꯨꯄꯤ ꯅꯨꯡꯁꯤꯊꯣꯏꯕꯨ ꯑꯔꯣꯏꯕ ꯑꯣꯏꯅ ꯅꯨꯡꯁꯤꯅ ꯌꯦꯡꯖꯔꯝꯃꯤ ꯃꯄꯤ ꯁꯤꯟꯊꯅ ꯅꯨꯡꯁꯤꯖꯔꯕ ꯃꯥꯒꯤ ꯅꯨꯄꯤꯕꯨ ꯅꯨꯡꯁꯤꯅ ꯅꯥꯟꯕꯤꯔꯝꯃꯤ ꯅꯤꯡꯊꯧ ꯑꯃꯗꯤ ꯂꯥꯟꯃꯤ ꯃꯌꯥꯝ ꯑꯗꯨ ꯃꯨꯟꯅ ꯌꯦꯡꯉꯤ ꯇꯣꯝꯕꯗ ꯋꯥꯔꯧꯒꯅꯨꯀꯣ ꯑꯩꯒꯤ ꯊꯋꯥꯏ ꯍꯟꯗꯛ ꯃꯄꯣꯛꯁꯤꯃꯗꯤ ꯃꯤꯀꯨꯞ ꯑꯁꯤꯗ ꯀꯩꯅꯧ ꯍꯥꯏꯅ ꯇꯝꯂꯝꯂꯕꯅꯤ ꯃꯊꯪ ꯃꯄꯣꯛꯇ ꯑꯃꯨꯛ ꯊꯦꯡꯅꯔꯁꯤꯀꯣ ꯇꯣꯝꯕꯅ ꯅꯨꯡꯁꯤꯊꯣꯏꯒꯤ ꯂꯥꯏꯕꯛꯇ ꯑꯍꯨꯝꯂꯛ ꯅꯥꯟꯊꯗꯨꯅ ꯁꯥꯔꯞ ꯇꯧꯔꯝꯃꯤ ꯑꯃꯨꯛ ꯁꯤꯔꯣ ꯁꯤꯔꯣ ꯍꯥꯏꯅ ꯑꯍꯨꯝꯂꯛ ꯍꯥꯏꯔꯝꯃꯤ ꯍꯥꯏꯕ ꯍꯦꯛ ꯂꯣꯏꯕꯒ ꯅꯨꯡꯁꯤꯊꯣꯏ ꯐꯤꯕꯝ ꯁꯣꯛꯅ ꯑꯁꯤꯕ ꯑꯣꯏꯅ ꯕꯣꯝ ꯂꯥꯎꯅ ꯇꯨꯈꯤꯔꯝꯃꯤ ꯃꯅꯝ ꯆꯦꯜꯂꯕ ꯐꯤꯕꯝ ꯁꯣꯛꯂꯕ ꯅꯨꯡꯁꯤꯊꯣꯏꯒꯤ ꯐꯤꯕꯝ ꯑꯗꯨ ꯎꯕꯗ ꯅꯤꯡꯊꯧꯁꯨ ꯂꯥꯟꯃꯤꯁꯤꯡꯁꯨ ꯑꯉꯛꯄ ꯐꯥꯎꯔꯝꯃꯤ ꯑꯀꯤꯕꯁꯨ ꯐꯥꯎꯔꯝꯃꯤ ꯃꯁꯛ ꯃꯇꯧ ꯐꯖꯔꯕ ꯅꯨꯄꯤ ꯑꯗꯨ ꯐꯤꯕꯝ ꯁꯣꯛꯅ ꯁꯤꯕꯗꯨ ꯎꯕꯗ ꯑꯗꯨꯕꯨ ꯇꯣꯝꯕꯗꯤ ꯃꯥꯒꯤ ꯅꯨꯡꯁꯤꯔꯕ ꯅꯨꯡꯁꯤꯊꯣꯏꯕꯨ ꯀꯣꯟꯗꯨꯅ ꯀꯞꯂꯝꯃꯤ ꯇꯣꯝꯕꯒꯤ ꯃꯇꯧ ꯑꯗꯨ ꯅꯨꯡꯉꯥꯏꯔꯝꯗꯦ ꯀꯅꯥꯁꯨ ꯑꯁꯨꯝꯅ ꯃꯄꯨꯔꯣꯏꯕꯒꯤ ꯁꯥꯞꯅ ꯅꯨꯡꯁꯤꯊꯣꯏ ꯊꯋꯥꯏ ꯃꯥꯡꯂꯝꯃꯤ ꯇꯣꯝꯕꯁꯨ ꯅꯤꯡꯊꯧꯅ ꯃꯌꯨꯝꯗ ꯊꯤꯟꯕꯤꯔꯝꯃꯤ ꯁꯅꯥꯁꯤꯡꯗꯨꯒ ꯂꯣꯏꯅꯅ